Hello ma'am. ꯑꯗꯣ ꯉꯁꯤꯒꯤꯁꯦ ꯊꯕꯤꯒ ꯉꯥ ꯃꯆꯥ ꯊꯣꯡꯕ ꯑꯃꯒ ꯌꯥꯎꯔꯦ, ꯎꯇꯤ ꯌꯥꯎꯔꯦ, ꯑꯃꯦꯠꯄ ꯌꯥꯎꯔꯦ, ꯂꯦꯕꯨ ꯌꯥꯎꯔꯦ, ꯑꯗꯨꯒ ꯉꯥ ꯊꯣꯡꯕ ꯌꯥꯎꯔꯦ, ꯉꯥ ꯃꯔꯨꯝ ꯊꯣꯡꯕ ꯌꯥꯎꯔꯦ. ꯑꯗꯣ ꯃꯌꯥꯝ ꯑꯍꯥꯟꯕꯁꯦ ꯀꯩꯅ ꯍꯧꯁꯤꯒꯦ ꯃꯌꯥꯝ? ꯑꯍꯥꯟꯕꯁꯦ ꯑꯁꯤꯅ ꯍꯧꯔꯒꯦ ꯃꯌꯥꯝ. ꯑꯍꯥꯟꯕꯁꯦ ꯁꯤꯃꯒ ꯇꯧꯔꯒ ꯁꯤꯒꯁꯦ ꯇꯧꯔꯒ ꯁꯤꯅ ꯑꯍꯥꯟꯕꯁꯦ ꯇꯧꯔꯒꯦ ꯃꯌꯥꯝ. ꯑꯍꯥꯟꯕꯁꯦ ꯁꯤꯅ ꯍꯧꯔꯒꯦ ꯃꯌꯥꯝ. ꯍꯥꯎꯋꯦ. ꯍꯥꯎꯋꯦ ꯐꯖꯅ. ꯍꯥꯎꯕꯅ. ꯃꯅꯝꯁꯤꯗꯤ ꯂꯣꯏꯔꯦ ꯃꯥꯒꯤ. ꯍꯥꯎꯔꯅꯤ. ꯍꯥꯎꯔꯤꯍꯦ ꯎꯁꯣꯏ. ꯍꯧꯖꯤꯛꯁꯤꯅ ꯉꯥ ꯊꯣꯡꯕ ꯑꯣꯏꯅ ꯇꯧꯔꯛꯑꯒꯦ. ꯎꯁꯣꯏꯗꯨꯗꯤ ꯈꯨꯍꯥꯎ ꯑꯃꯅꯤꯍꯦ. ꯀꯨꯏꯔ ꯃꯇꯨꯡ ꯆꯥꯕꯅꯤꯅ ꯍꯥꯎꯔꯦ ꯎꯁꯣꯏꯗꯨꯗꯤ. ꯑꯁ ꯉꯥ ꯃꯔꯨꯝꯁꯤꯃ ꯇꯧꯔ ꯐꯖꯅ ꯃꯌꯥꯝ. ꯉꯥ ꯊꯣꯡꯕꯁꯤ ꯑꯃꯨꯛ ꯇꯧꯖꯔꯒꯦ.